ꯌꯥꯎꯗ꯭ꯔꯥ ꯀꯩꯅꯣ ꯁꯥꯏꯈꯤꯕꯅꯦ꯫ ꯑꯃ ꯐꯖꯅ, ꯐꯖꯅ꯫ ꯆꯦꯡꯕꯤꯟ ꯀꯥꯔꯣꯡꯗ ꯔꯦꯗꯤ ꯑꯣꯏꯔꯦ꯫ ꯂꯥꯛꯑꯣ, ꯂꯥꯛꯑꯣ, ꯀꯅꯥ ꯀꯅꯥ ꯆꯥꯗꯣꯏꯕ ꯂꯥꯛꯑꯣ꯫ ꯅꯪꯁꯦ ꯃꯨꯟꯗꯤ ꯃꯨꯜꯂꯦ ꯅꯠꯇ꯭ꯔꯥ? ꯁꯤꯁꯦ ꯍꯦꯛ ꯆꯦꯡꯕꯤꯟ ꯀꯥꯔꯣꯡꯗꯅꯤ꯫ ꯁꯣꯝꯗꯩꯅ ꯕꯥꯃꯣꯟ ꯂꯩꯀꯥꯏꯔꯣꯝꯗꯩ ꯂꯥꯛꯄ, ꯁꯣꯝꯗꯩ ꯂꯂꯥꯔꯣꯝꯗꯩ ꯂꯥꯛꯄ, ꯃꯔꯛꯇ ꯄꯨꯔꯥ ꯆꯦꯡꯕꯤꯟ ꯀꯥꯔꯣꯡꯁꯤꯒꯅꯤ꯫ ꯕꯣꯔꯣꯟꯒꯤ ꯗꯨꯀꯥꯟ꯫ ꯅꯣꯏ ꯗꯨꯀꯥꯟ ꯃꯃꯤꯡꯗꯣ ꯀꯩꯅꯣꯝ ꯍꯥꯏꯗꯥꯏ? ꯑꯩꯒ ꯑꯩꯈꯣꯏꯗ ꯂꯩꯔꯨꯔꯁꯤ꯫ ꯑꯩꯒ ꯂꯩꯔꯁꯤ꯫ ꯑꯩꯒꯤ ꯀꯦꯅꯕꯤ ꯃꯌꯥꯝ, ꯄꯣꯠꯆꯩ ꯃꯌꯥꯝ ꯂꯩꯔꯝꯕ꯫ ꯑꯣꯐꯔ ꯊꯥꯖꯔꯤ ꯕꯣꯔꯨꯟꯅ ꯁꯤꯗꯩꯁꯤꯗ꯫ ꯑꯣꯐꯔ ꯊꯥꯖꯔꯤ ꯀꯥꯏ꯫ ꯕꯣꯔꯨꯟꯅ ꯑꯣꯐꯔ ꯊꯥꯔꯤ, ꯃꯌꯥꯝ ꯂꯥꯛꯄꯤꯔꯣ꯫ ꯂꯩꯔꯨꯁꯤ ꯑꯩꯒ꯫ ꯍꯥꯅꯦ꯫ ꯑꯩꯒ ꯂꯩꯔꯨꯔꯁꯤꯅꯦ꯫ ꯅꯃꯥ ꯅꯄꯥꯗ ꯇꯥꯇꯥ ꯕꯥꯏ ꯕꯥꯏ ꯍꯥꯏꯔꯝꯃꯣ꯫ ꯑꯩ ꯏꯆꯥꯅꯨꯄꯤ ꯑꯩ ꯁꯦꯂꯥ꯫ ꯂꯩꯔꯨꯁꯦ ꯍꯥꯏꯕ꯫ ꯁꯦꯂꯥ, ꯁꯦꯂꯥ꯫ ꯁꯦꯂꯥ꯫ ꯋꯥ ꯀꯀꯥ ꯋꯥ, ꯋꯥ ꯍꯥꯏꯕꯤꯁꯦ꯫ ꯍꯧꯖꯤꯛ ꯑꯉꯥꯡꯁꯤ ꯑꯩꯒꯤ ꯁꯤꯕ ꯋꯥꯔꯤ ꯑꯃ ꯇꯝꯃꯤꯟꯅꯁꯤ꯫ ꯅꯪꯅ ꯆꯥꯎꯔꯒ ꯀꯩ ꯍꯥꯏꯕ ꯅꯪ ꯀꯣꯏꯁꯟꯗꯣ? ꯀꯅꯥꯗ ꯖꯨ ꯄꯤꯊꯣꯛꯑꯣ ꯍꯥꯏꯕ? ꯅꯪ ꯀꯅꯥ ꯆꯥꯎꯔ ꯀꯅꯥꯗ ꯖꯨ ꯄꯤꯊꯣꯛꯑꯣ ꯍꯥꯏꯕ? ꯄꯄꯥꯒ ꯑꯩ ꯋꯥꯒ ꯆꯤꯆꯦꯒꯤ ꯋꯥꯒ꯫ ꯑꯣ꯫ ꯀꯩ ꯍꯥꯏꯒꯦ? ꯑꯩꯒ ꯂꯩꯔꯨꯔꯁꯤꯅ? ꯑꯩ ꯀꯦꯅꯕꯁꯨ ꯃꯌꯥꯝ ꯂꯩꯗꯨꯗꯤ ꯅꯪ ꯑꯆꯥꯄꯣꯠꯁꯨ ꯃꯌꯥꯝ ꯄꯤꯖꯒꯦ ꯍꯥꯏꯕꯅꯦ꯫ ꯕꯣꯔ, ꯅꯪ ꯉꯁꯤꯒꯤꯁꯦ ꯍꯥꯎꯅꯤ꯫ ꯅꯍꯥꯟ ꯑꯩꯅ ꯆꯥꯕꯗꯗꯤ ꯏꯀꯪ ꯀꯪꯅ ꯄꯤꯖꯩ, ꯅꯪ ꯕꯇꯔꯒ ꯄꯥꯝꯃꯨꯅ ꯇꯩꯗꯦ꯫ ꯑꯩꯒ ꯂꯩꯃꯤꯟꯅꯧꯔꯁꯤ꯫ ꯍꯥ? ꯂꯩꯔꯁꯤꯅ ꯑꯩꯒ ꯂꯩꯔꯨꯔꯁꯤ꯫ ꯍꯣꯏ, ꯑꯩꯅ ꯆꯥꯕꯗ ꯅꯍꯥꯟ ꯐ꯭ꯔꯤ ꯑꯣꯏꯅ ꯇꯧꯔꯤ ꯃꯥꯜꯂꯦ, ꯕꯇꯔꯒ ꯑꯃꯨꯛ ꯇꯩꯗꯦ꯫ ꯉꯁꯤꯗꯤ ꯕꯇꯔꯒ ꯌꯥꯝ ꯀꯟꯅ ꯇꯩꯅ ꯍꯣꯠꯅꯔꯤꯕ꯫ ꯅꯨꯄꯤꯁꯨ ꯇꯩꯗꯨꯗꯤꯗ꯫ ꯍꯣꯏ, ꯑꯩꯉꯣꯟꯗ ꯅꯍꯥꯟ ꯄꯤꯕꯗ ꯑꯀꯪꯕ ꯉꯥꯛꯇ ꯄꯤꯔꯛꯏꯕ, ꯈꯅꯥꯎꯒ ꯈꯔ ꯈꯔ ꯀꯪꯉꯤ꯫ ꯑꯩꯒ ꯂꯩꯔꯨꯔꯁꯤꯅꯦ, ꯁꯤꯗꯒꯤ ꯐꯖ ꯐꯖꯕ ꯄꯣꯠ ꯑꯩ ꯂꯩꯕꯤꯒꯦ꯫ ꯃꯅꯝꯗꯤ ꯅꯨꯡꯁꯤꯔꯦ꯫ ꯍꯧꯖꯤꯛ ꯕꯣꯔꯨꯟꯅ ꯌꯦꯟꯁꯦ ꯃꯨꯜꯂꯦ, ꯃꯌꯥꯝ ꯂꯥꯛꯄꯤꯔꯣ ꯍꯥꯏꯅ ꯀꯧꯔꯤ꯫ ꯁ꯭ꯋꯥꯏꯗ ꯑꯅꯛꯄꯗ ꯂꯩꯕ ꯃꯤ ꯌꯦꯟꯁꯤꯒꯤ ꯃꯅꯝꯁꯤꯅ ꯐꯪꯕ ꯑꯣꯏꯔꯒꯗꯤ ꯂꯥꯛꯄꯤꯔꯣ꯫ ꯃꯅꯥꯛꯇ ꯄꯨꯁꯤꯟꯒꯦ꯫ ꯐ꯭ꯂꯥꯁ ꯂꯥꯏꯠ ꯀꯥꯞꯄ꯭ꯔꯦ꯫ ꯃꯆꯨꯁꯦ ꯈꯔ ꯈꯔ ꯂꯥꯛꯑꯕ꯫ ꯈꯔ ꯅꯠꯇꯦ, ꯄꯨꯔꯥ ꯂꯥꯛꯑꯦ ꯀꯩꯅꯣ꯫ ꯍꯥꯎꯔꯅꯤ ꯅꯪ ꯁꯤꯗꯤ꯫ ꯌꯥꯔꯦꯗ꯫ ꯍꯥꯎꯒꯗꯕ ꯃꯥꯟꯕ꯭ꯔꯥ ꯌꯦꯡꯉꯣ꯫ ꯂꯩꯗꯣꯏ ꯑꯩꯒ꯫ ꯑꯩꯒ ꯂꯩꯔꯨꯔꯁꯤꯅ ꯑꯆꯥꯄꯣꯠꯁꯨ ꯃꯌꯥꯝ ꯄꯤꯖꯅꯤꯌꯦ꯫ ꯑꯗꯩ ꯀꯦꯁꯨ ꯃꯌꯥꯝ ꯅꯪꯁꯦ ꯍꯣꯝ ꯗꯦꯂꯤꯚꯔꯤ ꯁꯤꯁꯇꯦꯝꯁꯨ ꯊꯝꯒꯗꯕꯅꯤ꯫ ꯇꯧꯏꯅ꯫ ꯍꯥ? ꯇꯧꯏ꯫ ꯑꯣ, ꯑꯅꯛꯄꯗ ꯂꯩꯕ ꯀꯅꯥꯒꯨꯝꯕ ꯍꯣꯝ ꯗꯦꯂꯤꯚꯔꯤ, ꯑꯅꯛꯄꯗ ꯀꯤꯂꯣꯃꯤꯇꯔ 2 ꯃꯅꯨꯡꯗ꯫ ꯅꯠꯇꯦ, 500 ꯃꯤꯇꯔ ꯃꯅꯨꯡꯒꯤ꯫ ꯑꯣ, ꯐꯥꯒꯤ ꯇꯥꯔꯦ꯫ 500 ꯃꯤꯇꯔ ꯃꯅꯨꯡꯗ ꯂꯩꯕ ꯃꯤ ꯑꯣꯏꯔꯒꯗꯤ ꯍꯣꯝ ꯗꯦꯂꯤꯚꯔꯤ ꯐꯪꯒꯅꯤ ꯕꯣꯔꯨꯟꯒꯤ ꯃꯥꯏꯀꯩꯗꯒꯤ꯫ ꯅꯠꯇ꯭ꯔꯥ? ꯆꯠꯁꯤꯔꯣ ꯑꯩꯒ? ꯂꯩꯔꯨꯔꯁꯤꯅ꯫ ꯂꯩꯔꯨꯔꯁꯤꯅ꯫ ꯌꯥꯕ꯭ꯔꯣ? ꯑꯩꯈꯣꯏ ꯁꯨꯝ ꯉꯥꯏꯍꯥꯛ ꯐꯥꯒꯤ ꯇꯧꯅꯕꯅꯦ, ꯃꯌꯥꯝꯗ ꯀꯩꯅꯣ ꯇꯧꯕ ꯅꯠꯇꯦ꯫ ꯃꯥꯏ ꯌꯦꯟꯁꯦ ꯃꯨꯟꯗꯤ ꯃꯨꯜꯂꯦ, ꯍꯥꯎꯗꯤ ꯍꯥꯎꯅꯤ꯫ ꯃꯆꯨꯁꯨ ꯐꯖꯔꯦ꯫ ꯍꯥꯎꯅꯤ꯫ ꯍꯦꯜꯂꯣ? ꯍꯦꯜꯂꯣ? ꯅꯣꯏ ꯀꯩꯅꯣꯒꯤ ꯂꯨꯍꯣꯡꯒ꯭ꯔꯦ, ꯀꯩ? ꯀꯩꯅꯣꯒꯤꯗꯣ꯫ ꯁꯤꯗꯩꯁꯤꯗ ꯌꯦꯟ ꯂꯩꯔꯦ, ꯁꯣꯝꯗꯩꯁꯤꯗ ꯕꯣꯔꯥ ꯂꯩꯔꯦ, ꯁꯤꯒ ꯃꯣꯃꯣꯁꯨ ꯂꯩꯔꯦ꯫ ꯑꯁꯤꯒꯩꯁꯤꯒ ꯕꯣꯔꯥꯒꯤ ꯆꯥꯛꯈꯨꯝꯗ ꯆꯪꯕꯤꯕ ꯑꯩꯈꯣꯏ ꯀꯩꯅꯣ, ꯏꯆꯦ ꯕꯕꯤꯇꯥ꯫ ꯃꯥꯒꯤ ꯗꯥꯏꯂꯣꯛꯅ ꯗꯥꯏꯂꯣꯛ ꯃꯈꯜ ꯑꯃ꯫ ꯃꯥꯏ ꯕꯣꯔꯥꯁꯦ ꯍꯥꯎꯗꯤ ꯍꯥꯎꯕꯅꯦ꯫ ꯑꯗꯨꯗꯩꯗꯤ ꯕꯣꯔꯥꯗꯁꯨ ꯌꯦꯡꯕꯤꯌꯣ, ꯃꯣꯏ ꯕꯣꯔꯥꯁꯦ ꯑꯩꯈꯣꯏꯒꯤ ꯕꯣꯔꯥꯒ ꯂꯣꯏꯅꯅ ꯆꯠꯅꯤ, ꯑꯩꯈꯣꯏꯒꯤ ꯃꯈꯜ ꯃꯈꯜꯒꯤ ꯆꯠꯅꯤꯅꯤ꯫ ꯃꯦꯊꯤ ꯃꯅꯥ ꯆꯥꯏ꯫ ꯁꯤ ꯁꯥꯊꯤꯅ ꯍꯥꯎꯕꯅꯤ꯫ ꯁꯤ ꯀꯅꯥꯏꯅꯣ ꯁꯦ? ꯑꯩꯈꯣꯏꯒꯤ꯫ ꯑꯣ, ꯑꯩ ꯉꯥꯏꯍꯥꯛ ꯃꯣꯕꯥꯏꯜꯁꯦ ꯄꯨꯊꯣꯛ ꯀꯦꯃꯦꯔꯥ ꯀꯥꯞꯄꯨꯕꯒꯤ ꯑꯩꯈꯣꯏ ꯑꯣꯐꯔꯗ ꯐꯪꯉꯦ꯫ ꯁꯦ, ꯁꯦ꯫ ꯁꯤ ꯗꯦꯃꯣꯒꯤꯅꯤ, ꯐ꯭ꯔꯤꯗ꯫ ꯑꯁꯤꯅ ꯗꯨꯀꯥꯟ ꯃꯄꯨꯅꯤ꯫ ꯑꯗꯨꯒ ꯆꯦꯡꯃꯤꯟ ꯀꯥꯔꯣꯡꯗ ꯕꯣꯔꯨꯟ ꯗꯨꯀꯥꯟ ꯍꯥꯏꯔꯒ ꯑꯗꯨꯝ ꯃꯌꯥꯝ ꯈꯪꯕꯤꯒꯅꯤ꯫ ꯂꯥꯛꯄꯨ ꯂꯥꯛꯑꯒꯗꯤ ꯃꯥꯏ ꯁꯤꯒꯩꯁꯤꯒ ꯌꯦꯟ ꯑꯀꯥꯏꯕ, ꯕꯥꯔꯕꯤꯀ꯭ꯌꯨ ꯑꯁꯤꯁꯦ ꯅꯨꯡꯇꯤꯒꯤ ꯁꯣꯏꯗꯅ ꯃꯥ ꯂꯦꯞꯇꯅ ꯑꯗꯨꯝ ꯇꯧꯋꯤ꯫ ꯃꯥꯁꯦ, ꯃꯣꯏꯁꯦ ꯀꯩꯅꯣꯒꯤꯅꯦ ꯍꯥꯏꯕ, ꯀꯣꯟꯇ꯭ꯔꯥꯄꯨꯔꯒꯤꯅꯦ ꯍꯥꯏꯕ꯫ ꯑꯗꯣ ꯃꯣꯏ ꯀꯩꯅꯣꯗ, ꯑꯗꯨꯗ ꯌꯨꯝ ꯁꯥꯅ ꯂꯩꯔꯦ ꯍꯥꯏꯕ꯫ ꯀꯥꯏ ꯌꯨꯝ ꯁꯥ ꯂꯩꯕ? ꯀꯩꯅꯣꯗꯅꯤꯅꯦ꯫ ꯀꯩꯅꯣꯝ ꯍꯥꯏꯗꯥꯏ ꯃꯣꯏ ꯃꯐꯝꯗꯣ? College road. ꯑꯣ, ꯑꯗꯨꯅ ꯒꯥꯔꯤꯒ ꯇꯣꯡꯗ꯭ꯔꯕ ꯈꯪꯗꯦ, ꯃꯣꯏꯒꯤ ꯂꯨꯍꯣꯡꯕ ꯆꯠꯂꯤꯗꯣ꯫ ꯑꯩꯕꯨ ꯒꯥꯔꯤꯒ ꯑꯃꯠꯇ ꯇꯣꯡꯈꯠꯄꯒ ꯎꯗꯦ ꯃꯣꯏ꯫